ꯉꯁꯤꯒꯤ ꯐꯥꯔꯁ ꯗꯦ ꯑꯣꯐ 2021ꯁꯦ ꯑꯩꯒꯤꯗꯤ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ Once again, Happy New Year. ꯍꯟꯗꯛꯀꯤ ꯆꯍꯤ ꯑꯅꯧꯕ 2021ꯁꯤꯅ ꯑꯩꯈꯣꯏ ꯃꯌꯥꯝꯅ ꯇꯧꯔꯨ ꯇꯧꯔꯨꯕ ꯊꯕꯛ ꯈꯨꯗꯤꯡꯃꯛꯇ ꯑꯐꯕꯇ ꯑꯣꯏꯔꯁꯅꯨ, ꯑꯗꯨꯒ ꯑꯅꯥ ꯑꯌꯦꯛ ꯃꯌꯥꯝꯗꯒꯤ ꯉꯥꯛꯊꯣꯛꯄ ꯑꯣꯏꯔꯁꯅꯨꯀꯣ꯫ ꯑꯗꯨꯒ ꯊꯨꯅ ꯍꯧꯖꯤꯛꯀꯤ ꯂꯩꯔꯤꯕ ꯂꯥꯏꯆꯠ ꯀꯣꯚꯤꯗꯁꯦ ꯁꯤꯁꯨ ꯊꯨꯅ ꯐꯕ ꯑꯣꯏꯔꯁꯅꯨ꯫ ꯁꯦꯟꯗꯣꯡ ꯌꯥꯝ ꯄꯥꯝꯖꯕꯗꯨꯗ ꯑꯩꯉꯣꯟꯗ꯫ ꯑꯉꯥꯡꯗꯤ ꯅꯪꯅꯤ ꯀꯩꯅꯣ ꯄꯥꯝꯖꯩꯁꯦ꯫ ꯑꯂꯨ ꯄꯔꯥꯊꯥꯅꯤ ꯍꯦ꯫ ꯁꯤꯁꯤꯅ ꯉꯔꯥꯡꯒꯤ ꯑꯇꯥ ꯇꯧꯍꯧꯗꯕꯗꯣ꯫ ꯑꯩꯈꯣꯏ ꯀ꯭ꯂꯥꯁ ꯌꯥꯝ ꯍꯩꯌꯦ ꯇꯟ ꯍꯧꯕꯁꯦ꯫ ꯃꯥ ꯍꯧꯕ ꯈꯣꯠꯄ ꯌꯥꯝ ꯍꯩꯕ, ꯑꯗꯨꯅꯅꯦ ꯇꯧꯍꯜꯂꯤꯁꯦ꯫ ꯅꯨꯡꯉꯥꯏꯕ꯫ ꯁꯥꯛꯁꯤꯗꯤ ꯁꯤ ꯈꯛꯇ ꯉꯥꯏꯔꯕꯣ? ꯍꯥ? ꯁꯥꯛꯁꯦ? ꯈꯔ ꯉꯧꯈꯠꯈꯤꯁꯦ ꯍꯥꯏꯕ꯭ꯔꯣ? ꯉꯧꯔꯨꯔꯣꯏ, ꯙꯞꯇꯤꯕ꯫ ꯑꯗꯨꯗꯤ ꯅꯪ ꯋꯥꯠꯂꯦ ꯍꯥꯏꯔꯒꯗꯤ ꯍꯦꯛꯇ ꯉꯧꯊꯗꯣꯔꯤꯕꯅꯤꯅꯦ꯫ ꯑꯩ ꯇꯟ ꯀꯌꯥ ꯂꯧꯒꯣ ꯍꯥꯏꯅ? ꯂꯧꯔꯣ ꯀꯩꯗꯧꯔꯒꯦ? ꯆꯞ ꯃꯥꯟꯅꯩ꯫ एक, दो꯫ ꯀꯌꯥꯝ ꯂꯩꯔꯤꯒꯦ? ꯂꯣꯏꯗꯤ ꯍꯧꯔꯔꯣꯏꯗ, ꯀꯅꯥꯅ ꯉꯥ ꯑꯃꯨꯛ ꯂꯩꯔꯨꯅꯤ, ꯉꯥ ꯑꯃꯨꯛ ꯊꯣꯡꯅꯤ꯫ ꯂꯣꯏꯅꯃꯛ ꯂꯩꯇꯦ ꯇꯧꯏ꯫ ꯇꯟꯁꯤꯕꯨ ꯑꯍꯨꯝꯅ ꯌꯥꯒꯗ꯭ꯔꯅꯦ ꯑꯩꯅ ꯈꯜꯂꯤꯁꯦ꯫ ꯇꯦꯁ! ꯃꯔꯤ ꯂꯧꯕꯒꯤ, ꯃꯔꯤ ꯂꯧꯈꯤꯕꯒꯤ ꯃꯔꯤ ꯇꯛꯑꯝꯃꯣ꯫ ꯃꯔꯤ ꯇꯛꯑꯝꯃꯣ? ꯏꯟꯅꯔꯣ ꯌꯥꯝ ꯍꯩꯕꯅꯤ꯫ ꯇꯩꯖꯔꯨꯕ꯫ ꯅꯣꯏꯅ ꯃꯤ ꯑꯃꯗ ꯑꯅꯤꯅꯦ꯫ ꯑꯩꯈꯣꯏꯅ ꯑꯣ, ꯇꯤꯐꯤꯟꯁꯤꯗ ꯌꯥꯎꯋꯦꯕ꯫ ꯑꯣꯀꯦ꯫ ꯒꯥꯔꯤ ꯊꯧꯗꯣꯛꯀꯦ ꯇꯧꯔꯀꯥꯟꯗ ꯁ꯭ꯇꯥꯔꯠ ꯑꯃꯨꯛ ꯍꯧꯗ꯭ꯔꯦ ꯑꯩꯒꯤꯗꯣ꯫ ꯑꯩ ꯈꯪꯉꯕ ꯉꯔꯥꯡ ꯊꯧꯅꯗ꯭ꯔꯕꯅꯤꯅ꯫ ꯁꯤꯅ ꯆꯧꯁꯤꯔꯕ? ꯌꯥꯎꯔꯛꯀꯦꯔꯥ? ꯇꯟꯕ꯭ꯔꯥ? ꯑꯧ꯫ ꯑꯩ ꯆꯠꯂꯨꯁꯤꯔꯅ ꯈꯜꯂꯕ꯫ ꯍꯤꯗꯥꯛꯁꯨ ꯂꯩꯕ ꯑꯣꯏꯅ꯫ ꯀꯩꯅꯣ? ꯑꯦ, ꯕꯕꯥꯗꯤ ꯃꯃꯥ ꯐꯠ ꯂꯥꯛꯇꯣꯏꯅꯤ ꯁꯤꯗ, ꯁꯤꯗ ꯆꯥꯛ ꯆꯥꯗꯣꯏꯅꯦ꯫ ꯂꯥꯛꯄ ꯌꯥꯔꯣꯏꯌꯦ꯫ ꯑꯗꯨꯅ, ꯍꯣꯏ, ꯍꯤꯗꯥꯛ ꯂꯩꯕ ꯑꯣꯏꯅ ꯀ꯭ꯋꯥꯀꯩꯊꯦꯜꯗꯁꯨ ꯆꯠꯂꯨꯒꯦ ꯇꯧꯕꯅꯤꯗ꯫ ꯑꯗꯨꯗ ꯑꯉꯥꯡ ꯃꯌꯥꯝ ꯀꯧꯊꯣꯛꯑꯦ, ꯑꯗꯨꯒ ꯑꯃꯨꯛ ꯏꯟꯊꯣꯛꯑꯦ꯫ ꯃꯈꯥꯗ ꯉꯪꯍꯧꯔꯤꯕ ꯕꯦꯇ꯭ꯔꯤ ꯑꯃ ꯂꯩꯗ ꯌꯥꯔꯔꯣꯏ꯫ ꯁ꯭ꯇꯥꯔ ꯃꯨꯊꯠꯄ ꯌꯥꯗꯤꯌꯦ, ꯃꯔꯨ ꯑꯣꯏꯅ ꯃꯨꯊꯠꯈ꯭ꯔꯗꯤ ꯑꯃꯨꯛ ꯍꯧꯔꯣꯏꯌꯦ꯫ ꯑꯩꯗꯤ ꯂꯣꯏꯔꯦ, ꯂꯥꯛꯑꯣ꯫ ꯆꯠꯁꯦ ꯍꯥꯏꯇꯥꯔꯗꯤ꯫ ꯑꯩ ꯕꯦꯇ꯭ꯔꯤꯗꯣ ꯀ꯭ꯋꯥꯀꯩꯊꯦꯜꯗ ꯂꯥꯛꯄꯅꯦꯕ꯫ ꯕꯦꯇ꯭ꯔꯤꯗꯣ ꯈꯔ ꯗꯥꯎꯟ ꯑꯣꯏꯕ, ꯑꯗꯨ ꯑꯣꯏꯔꯒꯁꯨ 12 ꯚꯣꯜꯠꯇꯤ ꯐꯪꯉꯦ, ꯈꯪꯗ꯭ꯔꯦ꯫ ꯁꯤꯗ ꯆꯥꯔꯖꯤꯡ ꯏꯟꯚꯔꯇꯔ ꯇꯧꯔꯤꯕ꯫ ꯃꯃꯥꯁꯤ ꯂꯩ, ꯍꯧꯖꯤꯛ ꯇꯧꯔꯤꯁꯦ ꯑꯥꯗ꯫ ꯑꯗꯒꯤ ꯑꯃꯨꯛ ꯌꯦꯟꯁꯨ ꯑꯃꯨꯛ ꯊꯣꯡ ꯂꯩꯔꯝꯃꯦ꯫ ꯃꯣꯏ ꯌꯥꯝꯗꯦ꯫ ꯑꯗꯣ ꯆꯥꯛ ꯆꯥꯔꯒ ꯆꯠꯈ꯭ꯔꯣꯅ ꯑꯃꯨꯛ ꯏꯅꯦꯅ ꯆꯥꯛ ꯑꯃꯨꯛ ꯀꯥꯝꯈꯠꯂꯅꯦꯅ ꯍꯥꯏ꯫ ꯃꯝꯃꯝꯃꯅꯤ꯫ ꯗꯥꯎꯁꯦ ꯌꯥꯈ꯭ꯔꯦꯗ ꯑꯩꯈꯣꯏꯁꯦ꯫ ꯑꯣ, ꯁꯪꯒꯥꯔꯤꯅꯤꯅꯦ꯫ ꯀꯌꯥ ꯄꯤꯒꯦ ꯕꯥꯁꯤꯕꯣ? ꯑꯣ, ꯅꯣꯏꯅ ꯑꯃꯨꯛ ꯈꯔ ꯑꯃꯨꯛ ꯍꯣꯡꯉꯨ, ꯅꯣꯏꯅ ꯑꯃꯨꯛ ꯏꯝꯐꯥꯜ ꯃꯌꯣꯟꯗ ꯂꯩꯔꯕꯅꯤꯅ꯫ ꯁꯤꯁꯤꯒ ꯆꯞ ꯃꯥꯟꯅꯩ꯫ ꯑꯣ, ꯑꯩꯈꯣꯏꯒꯤꯗꯤ ꯍꯦꯟꯗꯜ ꯌꯥꯎꯗ ꯃꯥꯜꯂꯦ ꯑꯩꯈꯣꯏꯒꯤꯗꯨꯅ꯫ ꯑꯩꯈꯣꯏꯒꯤꯗꯨꯅ ꯍꯦꯟꯗꯜ ꯌꯥꯎꯗ ꯃꯥꯜꯂꯦ꯫ ꯌꯥꯎꯗꯦ ꯑꯩꯈꯣꯏꯒꯤꯅ꯫ 1600 ꯄꯤꯕ ꯑꯃꯁꯨ ꯂꯩ꯫ ꯑꯣ꯫ ꯁꯤꯅ ꯏꯟꯆꯤ 12꯫ ꯁꯥꯏꯖꯄꯨꯗꯤ ꯆꯞ ꯃꯥꯟꯅꯩꯌꯦꯕꯀꯣ ꯑꯩꯈꯣꯏꯒ꯫ ꯑꯗꯣ ꯁꯤꯅ ꯍꯦꯟꯗꯜ ꯌꯥꯎꯋꯦ, ꯑꯩꯈꯣꯏꯒꯤꯗꯤ ꯌꯥꯎꯗꯦꯕ꯫ ꯍꯦꯟꯗꯜꯒ ꯌꯥꯎꯏ ꯊꯥꯡꯅꯕ꯫ ꯅꯣꯏꯗꯨꯅ ꯑꯍꯥꯟꯕ ꯊꯣꯛꯂꯛꯄꯗ ꯈꯔ ꯇꯥꯡꯉꯤꯅꯦ, ꯍꯧꯖꯤꯛ ꯊꯥꯎꯗꯨꯅ ꯗꯃꯥꯟ ꯊꯣꯛꯆꯜꯂꯛꯑꯅꯤ꯫ ꯃꯈꯜ ꯃꯈꯜ ꯊꯣꯛꯂꯛꯑꯃꯤꯅ꯫ ꯊꯝꯃꯦ꯫ ꯆꯥꯛ ꯇꯣꯛꯑꯦ꯫ ꯄꯥꯏꯔꯛꯇꯦꯗ, ꯃꯕꯥꯅꯤꯃꯛ ꯄꯥꯏꯔꯛꯇꯦ꯫ ꯑꯉꯥꯡꯁꯤꯡꯅ ꯂꯩꯔꯝꯒꯅꯤꯅꯦ, ꯐꯣꯟꯗꯨꯗ ꯊꯝꯃꯒ꯫ ꯑꯩꯅ ꯕꯤꯔꯖꯤꯠꯀ ꯏꯕꯦꯆꯥꯒꯗ ꯚꯤꯗꯤꯑꯣ ꯀꯣꯂꯤꯡ ꯇꯧꯕ ꯂꯛꯅꯒꯦꯅ ꯐꯣꯟ ꯄꯥꯏꯔꯛꯇ꯭ꯔꯦ꯫ ꯑꯗꯣ ꯑꯩ ꯕꯦꯇ꯭ꯔꯤꯗꯣ ꯌꯥꯔꯕ ꯑꯝꯇ ꯌꯦꯡꯒꯦ, ꯑꯗꯨꯒ ꯆꯞꯁꯜꯂꯒꯦ꯫ ꯉꯥꯏꯍꯥꯛ ꯂꯩꯔꯗꯤ ꯌꯨꯝꯗ ꯍꯜꯂꯅꯤ꯫ ꯀꯔꯤꯝ ꯍꯥꯏꯒꯠꯇꯦꯗ꯫ 12 ꯚꯣꯜꯠꯇꯗꯤ ꯍꯦꯜꯂꯦꯕꯀꯣ, ꯕꯦꯇ꯭ꯔꯤ 12 ꯚꯣꯜꯠꯅꯦꯕ꯫ ꯑꯗꯨꯝ ꯆꯞꯁꯜꯂꯒꯦ꯫ ꯑꯩ ꯌꯨꯝ ꯌꯧꯔꯦ꯫ ꯆꯥꯔꯦ, ꯁꯤꯗꯤ ꯍꯥꯎꯅꯤꯍꯦ꯫ ꯈꯔ ꯈꯥꯛꯑꯣꯍꯦ꯫ ꯁꯤꯗꯤ ꯈꯔ ꯈꯥꯛꯑꯣꯍꯦ꯫ ꯁꯤꯗꯤ ꯉꯥ ꯊꯣꯡꯕꯁꯤꯗꯤ, ꯉꯥ ꯃꯇꯨꯝ ꯊꯣꯡꯕꯁꯤꯗꯤ꯫ ꯅꯣꯏ ꯑꯃꯨꯛ ꯌꯨꯝꯗ ꯆꯠꯂꯨꯏꯔꯣ? ꯉꯁꯤꯗꯤ ꯂꯦꯛꯑꯔꯣꯏꯗ꯭ꯔꯣ? ꯍꯥ? ꯁꯤꯗꯤ ꯂꯦꯛꯑꯔꯣꯏꯗ꯭ꯔꯣ? ꯑꯗꯩ ꯅꯨꯡꯗꯥꯡꯃꯨꯛ ꯂꯩꯗ꯭ꯔꯣ? ꯅꯠꯇꯤꯌꯦ꯫ ꯁꯤ ꯉꯥ ꯊꯣꯡꯕꯁꯤ ꯈꯔ ꯈꯥꯛꯑꯣꯍꯦ, ꯍꯥꯎꯅꯤ꯫ ꯁꯤꯗ ꯑꯩꯈꯣꯏ ꯅꯦꯇꯣꯟ ꯍꯣꯏ ꯂꯥꯛ ꯂꯩꯔꯝꯃꯦ꯫ ꯑꯩꯈꯣꯏꯗꯤ ꯀ꯭ꯋꯥꯀꯩꯊꯦꯜ ꯆꯥꯛ ꯆꯥꯔꯦꯗꯅ, ꯍꯧꯖꯤꯛꯀꯤ ꯉꯥ ꯊꯣꯡꯕꯗꯤ ꯍꯥꯎꯅꯦꯕ, ꯉꯥ ꯃꯇꯨꯝ ꯊꯣꯡꯕꯗꯣ꯫ ꯃꯥꯃ ꯉꯥꯏꯔꯣ ꯅꯣꯏꯒꯤꯁꯦ? ꯀꯅꯥꯝ ꯆꯥꯟꯅ꯫ ꯑꯣ, ꯃꯥꯃ ꯁꯤ ꯂꯥꯛꯑꯦ꯫ ꯁꯤꯗ ꯃꯌꯥꯝ ꯄꯨꯂꯞ ꯆꯥꯅꯦꯕ, ꯑꯩꯈꯣꯏ ꯀꯀꯥ ꯍꯣꯏ꯫ ꯀꯥꯟꯖꯤ ꯍꯣꯏ ꯌꯥꯎꯕ꯭ꯔꯣ? ꯊꯣꯡꯖꯨꯗ? ꯀꯩꯅꯣꯁꯨ, ꯖꯦꯅꯤꯁꯨ? ꯃꯣꯏ ꯑꯍꯨꯝ ꯆꯠꯈ꯭ꯔꯦ꯫ ꯑꯣ꯫ ꯑꯗ ꯀꯥꯟꯇꯤ ꯏꯃꯨꯡ ꯑꯍꯨꯝ꯫ ꯑꯣ, ꯑꯗ ꯑꯩꯈꯣꯏ ꯀꯥꯟꯇꯤ ꯍꯣꯏꯒ꯫ ꯀꯥꯟꯇꯤꯁꯤꯅ ꯑꯩꯈꯣꯏ ꯄꯥꯒꯤ ꯍꯦꯛ ꯃꯈꯥꯅꯦꯕ, ꯃꯅꯥꯎꯄꯥ꯫ ꯀꯥꯟꯖꯤꯔꯥꯁꯤꯅ ꯈ꯭ꯋꯥꯏꯗꯒꯤ ꯏꯇꯣꯟ ꯇꯣꯟꯕ꯫ ꯁꯤ ꯂꯩ ꯑꯗꯨ ꯀꯥꯟꯇꯤ ꯍꯥꯏꯁꯦ ꯁꯤꯁꯤꯅꯤ꯫ This is the Kanti. ꯀꯥꯟꯇꯤ, ꯁꯣꯝꯗ ꯑꯣꯏꯅ, ꯁꯣꯝꯗ ꯑꯣꯏꯅ꯫ ꯑꯗꯨꯅ ꯈ꯭ꯋꯥꯏꯗꯒꯤ ꯐꯔꯅꯤ꯫ ꯈꯔ ꯃꯇꯦꯛ ꯃꯇꯦꯛ ꯁꯥꯔꯣ, ꯑꯗꯒꯤ ꯀꯨꯁꯟ ꯀꯔꯤ ꯀꯔꯤ ꯑꯩꯈꯣꯏꯗꯤ ꯐꯝꯅꯅꯕ ꯀꯨꯁꯟ ꯑꯅꯧꯕ ꯑꯍꯟꯕ ꯅꯠꯇ꯭ꯔꯒ ꯑꯃꯨꯕ ꯁꯥꯕꯁꯤꯡꯗꯣ꯫ ꯅꯣꯏꯁꯨ ꯈꯔ ꯌꯥꯎꯁꯜꯂꯣ, ꯅꯨꯄꯥꯈꯩꯁꯨ ꯌꯥꯔꯔꯣꯏ꯫ ꯅꯪ ꯕꯥꯇꯣꯟ ꯐꯪꯉꯕ? ꯕꯥꯇꯣꯟ ꯐꯪꯕꯗꯤ ꯂꯥꯛꯇꯕ ꯑꯉꯥꯡꯅꯤ꯫ ꯕꯥꯇꯣꯟ ꯂꯥꯛꯄ ꯅꯠꯇ꯭ꯔꯣ? ꯑꯩꯈꯣꯏ ꯀꯩꯅꯣꯒ ꯇꯧꯔꯒ ꯂꯩ ꯃꯅꯥꯒ ꯇꯧꯔꯒ, ꯀ꯭ꯋꯥ ꯃꯅꯥꯒ ꯇꯧꯔꯒ꯫ ꯄꯩꯁꯥ ꯈꯥꯏꯅꯔꯒ ꯌꯦꯟ ꯆꯥꯏ ꯍꯥꯏꯕꯅꯦ꯫ ꯇꯧꯁꯟꯅꯩꯅꯦ꯫ ꯑꯅꯤ ꯆꯥꯕ ꯃꯥꯃꯒꯤ ꯐꯝꯂꯣ, ꯐꯝꯂꯣ ꯄꯥꯏꯔꯣ꯫ ꯇꯥꯔꯕ? ꯑꯩꯈꯣꯏꯗ ꯃꯆꯥ ꯃꯆꯥ ꯂꯩꯕꯁꯤꯡꯗꯨꯗꯤ, ꯃꯆꯥ ꯃꯆꯥ ꯂꯩꯕꯗꯣ, ꯂꯣꯀꯦꯜ ꯁꯣꯝ ꯐꯝꯍꯟꯁꯤꯔꯣ, ꯁꯤ ꯐꯝꯍꯟꯁꯤꯔꯣ? ꯁꯤ ꯆꯪꯕꯤꯔꯣ꯫ ꯇꯨ ꯁꯤꯒꯤ ꯎꯅꯥ, ꯂꯐꯨꯒꯤ ꯃꯅꯥ ꯑꯀꯪꯕ, ꯎꯅꯥ ꯋꯥꯅꯥꯁꯦ, ꯁꯤꯁꯦ ꯑꯃꯨꯛ ꯀ꯭ꯋꯥꯀꯩꯊꯦꯜꯗꯒꯤ ꯑꯃꯨꯛ ꯄꯨꯔ ꯂꯥꯛꯏꯅꯤ꯫ ꯃꯥ ꯁꯤꯁꯤꯅ ꯀꯔꯤ ꯑꯣꯏꯅ ꯁꯤꯖꯤꯟꯅꯕꯖꯥꯠꯅꯣ ꯈꯪꯗꯦ, ꯗꯤꯀꯝꯄꯣꯁ ꯇꯧꯍꯜꯂꯤꯔ ꯈꯪꯗꯦ꯫ ꯅꯣꯏ ꯁꯤꯒꯤ ꯎꯅꯥ ꯋꯥꯅꯥꯁꯦ ꯗꯤꯀꯝꯄꯣꯁ ꯇꯧꯍꯜꯂꯤꯔꯣ? ꯑꯗꯨꯒ ꯄꯠꯊꯔꯒ ꯀꯪꯍꯜꯂꯒ ꯀꯝꯄꯣꯁ ꯁꯦꯝꯃꯤꯔꯕ? ꯀꯩ ꯂꯩꯅꯣ? ꯈꯪꯗꯦ꯫ ꯈꯪꯗꯕꯤ ꯊꯥꯏꯔꯕ? ꯉꯁꯤꯒꯤ ꯐꯥꯔꯁ ꯗꯦ ꯑꯣꯐ 2021ꯁꯦ ꯑꯩꯒꯤꯗꯤ ꯏꯔꯨꯖꯗꯅ ꯍꯧꯔꯦ ꯀꯣ꯫ ꯍꯥꯐ ꯕꯥꯠ ꯇꯧꯔꯦ꯫ ꯈꯣꯡ ꯇꯩꯊꯣꯛꯏꯁꯤꯅꯦꯕ꯫ ꯉꯔꯥꯡ ꯑꯩ ꯅꯥꯇꯣꯟ ꯈꯤꯇꯪ ꯔꯟꯅꯤ ꯅꯣꯁ ꯇꯧꯋꯦ ꯍꯥꯏꯕꯗꯣ, ꯃꯗꯨꯅ ꯑꯩ ꯏꯔꯨꯖꯔꯣꯏꯅ ꯈꯟꯕ꯫ ꯑꯩꯕꯨ ꯁꯞꯄꯣꯔꯠ ꯇꯧꯕꯤꯕ, ꯑꯩꯕꯨ ꯅꯨꯡꯁꯤꯕꯤꯕ, ꯑꯩꯒꯤ ꯅꯨꯡꯁꯤꯕꯤꯕ ꯑꯩꯒꯤ MM ꯐꯦꯃꯤꯂꯤ ꯃꯌꯥꯝ ꯂꯩꯔꯤꯕ ꯀꯣ, ꯃꯗꯨꯒꯤ ꯁꯞꯄꯣꯔꯠ ꯃꯌꯥꯝꯗꯒꯤꯁꯨꯅꯤ ꯑꯩꯅ ꯃꯃꯥꯡ ꯆꯍꯤꯗ ꯑꯦꯄ꯭ꯔꯤꯜꯗꯒꯤ ꯍꯧꯔꯒꯁꯨ ꯁꯨꯡꯂꯦꯞ ꯂꯦꯞꯇꯅ ꯕ꯭ꯂꯣꯛ ꯃꯁꯤꯡꯁꯦ 273ꯅꯦꯕ ꯑꯩꯅ ꯑꯞꯂꯣꯗ ꯇꯧꯔꯤꯁꯦ꯫ ꯃꯗꯨꯗꯒꯤ ꯑꯍꯦꯟꯕ ꯈꯔ ꯕ꯭ꯂꯣꯛ ꯑꯅꯤ ꯑꯍꯨꯝ ꯑꯗꯨꯝ ꯍꯥꯞꯆꯤꯟꯕ ꯌꯥꯎꯏꯀꯣ꯫ ꯑꯗꯨꯅ ꯑꯦꯛꯖꯦꯛ ꯑꯩꯅ ꯇꯦꯛ ꯇꯧꯔꯒ ꯊꯥꯒꯠꯆꯕꯗꯤ 273 ꯕ꯭ꯂꯣꯛꯁꯅꯦꯕ꯫ ꯑꯗꯣ ꯁꯤ ꯃꯌꯥꯝꯁꯦ ꯉꯁꯥꯏꯒꯤ ꯑꯩꯕꯨ ꯅꯨꯡꯁꯤꯕꯤꯕ, ꯑꯩꯒꯤ ꯐꯦꯃꯤꯂꯤꯕꯨ ꯅꯨꯡꯁꯤꯕꯤꯕ ꯃꯌꯥꯝꯗꯣ, ꯃꯗꯨꯒꯤ ꯁꯞꯄꯣꯔꯠꯇꯒꯤꯅꯦ꯫ ꯃꯗꯨ ꯌꯥꯎꯗꯅ ꯑꯩ ꯉꯝꯄꯣꯠꯇꯦꯀꯣ꯫ ꯑꯗꯨꯗꯤ ꯍꯧꯖꯤꯛꯀꯤ ꯑꯉꯥꯡ ꯆꯍꯤ ꯐꯥꯔꯁꯨ ꯑꯗꯨꯝ ꯀꯥꯞꯄ ꯇꯥꯕꯅꯤ ꯅꯠꯇ꯭ꯔꯥ? ꯑꯗꯨꯝ ꯀꯥꯞꯄꯅꯤ꯫ ꯍꯥꯏꯗꯤ ꯀꯥꯞꯄꯅ ꯈ꯭ꯋꯥꯏꯗꯒꯤ ꯁꯦꯀ꯭ꯌꯨꯔꯤꯇꯤꯅꯦꯕ꯫ ꯍꯟꯗꯛ ꯂꯤꯅꯥ ꯍꯣꯏꯒꯤ ꯃꯣꯏ ꯏꯃꯨꯡ ꯃꯅꯨꯡ ꯀꯅꯥ ꯑꯉꯥꯡ ꯆꯍꯤ ꯃꯆꯥ ꯑꯃ ꯑꯩꯅ ꯇꯧꯔ ꯀꯥꯞꯄꯅꯤ꯫ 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 ꯑꯗꯣ ꯁꯤꯗ ꯍꯥꯏꯅꯩꯁꯦ ꯍꯨꯏꯅ ꯆꯤꯛꯄꯒꯤꯅꯦꯕ꯫ ꯍꯨꯏꯁꯦ ꯍꯥꯏꯗꯤ ꯐꯅ ꯂꯥꯛ ꯚꯦꯛꯁꯤꯅꯦꯁꯟ ꯇꯧꯋꯦ ꯍꯥꯏꯔꯒꯁꯨꯕꯀꯣ, ꯑꯩꯈꯣꯏꯅ ꯍꯥꯏꯗꯤ ꯃꯗꯨꯅ ꯀꯌꯥꯝꯅ ꯉꯥꯛꯊꯣꯛꯏꯅꯣ ꯍꯥꯏꯕꯗꯣ ꯈꯪꯕ ꯉꯝꯗꯦꯕ꯫ ꯑꯗꯨꯅ ꯍꯨꯏꯅꯕꯨ ꯈꯣꯠꯂꯕ, ꯆꯤꯛꯑꯕꯀꯣ, ꯉꯁꯥꯏꯒꯤ ꯃꯥꯒꯤ ꯍꯨꯏꯅ ꯈꯣꯠꯂ ꯆꯤꯛꯑꯒꯗꯤ ꯇꯧꯒꯗꯣꯏꯁꯦ ꯏꯍꯥꯟꯕꯗ ꯋꯨꯟ ꯇ꯭ꯔꯤꯠꯃꯦꯟꯗꯨꯅꯦꯕ꯫ ꯍꯣꯏꯅꯦ, ꯋꯨꯟ ꯇ꯭ꯔꯤꯠꯃꯦꯟ ꯇꯧꯔꯅꯤꯅ, ꯑꯗꯨꯒ ꯃꯥꯒꯤ ꯋꯨꯟ ꯇ꯭ꯔꯤꯠꯃꯦꯟꯁꯤꯗ ꯑꯩꯒꯤ ꯌꯨꯝꯗ ꯐꯪꯕ ꯍꯥꯏꯔꯒꯗꯤ ꯈ꯭ꯋꯥꯏꯗꯒꯤ ꯔꯟꯅꯤꯡ ꯋꯥꯇꯔꯁꯦ ꯑꯁꯤꯗ ꯆꯥꯝꯊꯣꯛꯄ ꯋꯤꯠ ꯁꯣꯞ, ꯑꯦꯅꯤ ꯗꯤꯇꯔꯖꯦꯟ ꯑꯣꯏꯔꯁꯨ꯫ ꯁꯥꯄꯣꯟꯅ ꯆꯥꯝꯕꯁꯤ ꯑꯃꯨꯛ ꯐꯕ ꯂꯩꯇ꯭ꯔꯦ, ꯁꯥꯄꯣꯟꯒ꯫ ꯑꯗꯨꯒꯤ ꯃꯇꯨꯡꯗ ꯑꯦꯅꯤ ꯑꯦꯟꯇꯤꯁꯦꯞꯇꯤꯛ, ꯄꯣꯕꯤꯗꯣꯟ ꯑꯥꯏꯑꯣꯗꯤꯟꯒꯨꯝꯕ, ꯁꯦꯕꯂꯣꯟ, ꯗꯦꯇꯣꯟ ꯁꯤ ꯆꯥꯝꯊꯣꯛꯄꯤꯕ꯫ ꯑꯗꯨ ꯆꯥꯝꯊꯣꯛꯑꯒ ꯀꯩꯅꯣꯗꯣ ꯇꯧꯔꯅꯤꯅ, ꯅꯨꯃꯤꯠ 7ꯅꯤꯒꯤ ꯗꯣꯁꯇꯣ ꯑꯗꯨ ꯀꯥꯞꯀꯗꯕꯅꯦꯕ ꯅꯠꯇ꯭ꯔꯣ? ꯀꯥꯞꯀꯗꯕꯅꯦ꯫ ꯑꯗꯨꯅꯦꯕ꯫ 03, 03, 7, 14, 14, 28 ꯇꯧꯕꯗꯣ, ꯃꯗꯨ ꯈ꯭ꯋꯥꯏꯗꯒꯤ ꯀꯥꯞꯊꯣꯛꯄꯅ ꯕꯦꯁ ꯑꯣꯏ ꯍꯥꯏꯕ ꯍꯥꯏꯔꯤꯁꯦ꯫ ꯀꯩꯅꯣꯗ ꯉꯁꯥꯏꯒꯤ ꯍꯨꯏꯗꯣ ꯐꯪꯂ ꯚꯦꯛꯁꯤꯅꯦꯁꯟ ꯇꯧꯖꯔꯒꯁꯨ ꯃꯗꯨꯗ ꯑꯩꯈꯣꯏꯅ ꯔꯤꯂꯥꯏ ꯇꯧꯕ ꯌꯥꯗꯦꯗꯅ꯫ ꯑꯗꯨꯗ ꯑꯩꯈꯣꯏꯒꯤ ꯃꯔꯤ ꯃꯇꯥꯒꯤ ꯑꯉꯥꯡ ꯃꯆꯥ ꯑꯃ ꯉꯁꯥꯏ ꯃꯣꯏ ꯀꯩꯅꯣ ꯅꯨꯡ ꯆꯠꯄ ꯀꯥꯟꯗ ꯍꯥꯏꯔꯞ ꯍꯨꯏꯅ ꯈꯣꯠꯂꯛꯑꯦꯅ ꯍꯥꯏꯔꯛꯄ, ꯑꯗꯨꯗ ꯀꯥꯞꯄꯣ ꯈꯣꯠꯂꯣꯅ ꯍꯥꯏꯅꯈꯤꯕ꯫ ꯇꯧꯕꯇꯕꯨ ꯑꯩꯈꯣꯏꯅ ꯀꯩꯅꯣ ꯇꯧꯅꯤ, ꯑꯗꯨꯒꯤ ꯃꯅꯨꯡꯗ, ꯀꯥꯞꯄꯤꯉꯩꯒꯤ ꯃꯅꯨꯡꯗꯨꯗ ꯑꯣꯕꯖꯥꯔꯕꯦꯁꯟ ꯄꯤꯔꯤꯌꯗ ꯍꯥꯏꯗꯅ ꯍꯨꯏꯗꯣ ꯃꯉꯣꯟ ꯃꯥꯒꯤ ꯃꯑꯣꯡ ꯃꯇꯧ ꯁꯦꯟꯅꯅꯤ, ꯌꯦꯡꯒꯅꯦꯕ꯫ ꯑꯗ ꯔꯦꯕꯤꯠ ꯗꯣꯒ ꯑꯣꯏꯔꯒꯗꯤ ꯀꯝꯄꯜꯁꯔꯤ ꯋꯤꯊꯤꯟ 10 ꯗꯦꯖ ꯃꯅꯨꯡꯗ ꯍꯨꯏ ꯁꯤꯅꯦꯕ꯫ ꯁꯨꯝ ꯃꯥꯒꯤ ꯂꯥꯏꯑꯣꯡ, ꯔꯦꯕꯤꯠ ꯗꯣꯒ ꯑꯃꯒꯤ ꯂꯥꯏꯑꯣꯡ ꯎꯠꯐꯝ ꯊꯣꯛꯄ, ꯃꯉꯣꯟꯗ ꯎꯠꯂꯛꯐꯝ ꯊꯣꯛꯄꯗꯣ ꯎꯠꯂꯒ ꯁꯤꯒꯅꯦꯕ꯫ ꯉꯁꯥꯏꯒꯤ ꯉꯥ ꯊꯣꯡꯕ ꯂꯩꯔꯤꯕꯣ? ꯉꯥ ꯊꯣꯡꯕ ꯂꯩ꯫ ꯀꯗꯥꯏ? ꯑꯗꯨꯗ? ꯀꯩꯅꯣꯗꯣ꯫ ꯑꯇꯩꯗꯤ? ꯀꯩꯅꯣ ꯄꯤꯔꯛꯑꯣ, ꯈꯥꯕꯩ ꯄꯤꯔꯛꯑꯣ꯫ ꯁꯤꯅ ꯇꯧꯔꯒ ꯀꯩꯅꯣ ꯈꯥꯕꯩ꯫ ꯉꯥ ꯊꯣꯡꯕ ꯍꯥꯏꯁꯦ ꯑꯇꯥꯎꯕ ꯊꯣꯡꯕ ꯇꯥꯎꯋꯦꯕ ꯑꯩꯈꯣꯏꯗꯤ꯫ ꯊꯣꯡꯉꯦ꯫ ꯄꯨꯡ 6ꯀ ꯃꯤꯅꯤꯠ 10 ꯆꯠꯇ ꯉꯥꯏꯔꯤ꯫ ꯆꯥꯛ ꯆꯥꯊꯣꯛꯑꯒꯦ꯫ ꯁꯤꯗꯤ ꯉꯁꯥꯏ ꯑꯩꯅ ꯑꯌꯨꯛꯇ ꯈꯥꯛꯑꯣꯅ ꯍꯥꯏꯈꯤꯕ ꯍꯤꯟꯖꯥꯡꯗꯨꯅꯦꯕ꯫ ꯊꯣꯡꯗꯔꯦ꯫ ꯎꯇꯤ ꯆꯥꯏꯔꯦ, ꯎꯇꯤ ꯂꯣꯏꯔꯦ꯫ ꯎꯇꯤ? ꯆꯥꯏꯔꯦ꯫ ꯎꯇꯤ ꯄꯨꯁꯤꯜꯂꯛꯈꯤꯗꯥꯏꯅꯦ? ꯎꯇꯤ ꯂꯩꯕ꯭ꯔꯣꯅꯦ? ꯂꯩꯕꯅꯤ꯫ ꯂꯩꯕꯅꯤ꯫ ꯈꯪꯗꯦ, ꯌꯦꯡꯉꯨ꯫ ꯂꯩꯕꯅꯤ꯫ ꯑꯗꯨꯅ ꯑꯩꯒꯤ ꯉꯔꯥꯡꯅ ꯕꯥꯏ ꯕꯥꯏ, ꯉꯁꯤꯅ ꯅ꯭ꯌꯨ ꯌꯔ꯫ ꯀꯩꯝꯇ ꯆꯠꯊꯣꯛꯁꯨ ꯆꯠꯊꯣꯛꯅꯤꯡꯗ꯭ꯔꯦ, ꯆꯠꯁꯨ ꯆꯠꯈꯤꯗ꯭ꯔꯦ꯫ ꯆꯥꯗ꯭ꯔꯁꯨ ꯌꯥꯔꯦꯗ꯫ ꯑꯗꯨꯕꯨ ꯑꯩꯒꯤ ꯕꯥꯏ ꯕꯥꯏꯒ ꯅ꯭ꯌꯨ ꯌꯔꯒ ꯌꯥꯝꯅ ꯄ꯭ꯔꯗꯛꯇꯤꯞ ꯑꯣꯏꯈ꯭ꯔꯦ꯫ ꯍꯥꯏꯕꯗꯤ ꯑꯉꯥꯡ, ꯍꯥꯏꯗꯤ ꯑꯩꯒꯤ ꯁꯥꯇ꯭ꯔꯒꯤ, ꯑꯩ ꯀ꯭ꯂꯥꯁꯀꯤ ꯅꯣꯠꯁ ꯃꯌꯥꯝ ꯑꯃ ꯁꯦꯝꯕ ꯂꯣꯏꯁꯤꯟꯈ꯭ꯔꯦꯕ꯫ ꯑꯗꯨꯅ ꯂꯥꯛꯑꯣ, ꯈꯨꯔꯥꯝ ꯂꯥꯛꯑꯣ, ꯆꯥꯗ꯭ꯔꯣꯕꯅꯦ꯫ ꯁꯤꯗ ꯃꯤꯖꯥꯎ ꯑꯃ ꯂꯥꯛꯇꯣꯔꯤ ꯇꯣ, ꯑꯩꯅ ꯈꯪꯉꯕ꯫ ꯑꯩꯅ ꯃꯤꯖꯥꯎ ꯑꯃ ꯂꯥꯛꯇꯣꯏꯅ ꯈꯪꯉꯕ꯫ ꯆꯥꯛ ꯆꯥꯗ꯭ꯔꯣ ꯅꯪꯕꯣ? ꯀꯩꯗꯧꯕꯒꯤ? ꯍꯥ? ꯀꯩꯗꯧꯕꯒꯤ? ꯀꯩꯗꯧꯕꯒꯤ ꯆꯥꯗꯕ? ꯀꯔꯤ? ꯀꯔꯤ? ꯃꯆꯤꯟ ꯊꯤꯔ ꯃꯥꯏꯗꯨꯕꯣ? ꯉꯥ ꯆꯥꯗꯨꯕ? ꯆꯧ ꯍꯥꯏꯕ꯫ ꯆꯧ ꯍꯥꯏꯔꯣ? ꯆꯧ ꯀꯩ ꯆꯥꯗꯨꯅꯣ? ꯉꯥ ꯆꯥꯗꯨꯕ꯫ ꯁꯦ, ꯅꯪꯗꯤ ꯁꯤ ꯆꯥꯔꯣ꯫ ꯁꯤ ꯆꯥꯔꯣ, ꯁꯦ, ꯅꯪꯒꯤꯗꯤ꯫ ꯆꯝꯄ꯭ꯔꯥ ꯆꯥꯔꯣ꯫ ꯁꯦ, ꯌꯦꯡꯉꯨꯅꯦ, ꯆꯝꯄ꯭ꯔꯥ ꯁꯤꯜꯂꯦ, ꯌꯦꯡꯉꯨ꯫ ꯆꯝꯄ꯭ꯔꯥ ꯆꯥꯔꯣ꯫ ꯀꯃꯥꯏꯅ ꯇꯧꯕ ꯁꯤꯁꯦ? ꯀꯃꯥꯏꯅ ꯇꯧꯕ? ꯆꯥꯔꯣ ꯏꯕꯨꯡꯉꯣ꯫ ꯊꯣꯏꯕꯤ, ꯈꯨꯝꯗ꯭ꯔꯦ꯫ ꯉꯥ ꯆꯥꯕ ꯌꯥꯔꯣꯏꯌꯦ꯫ ꯌꯥꯔꯣꯏ, ꯌꯥꯔꯣꯏ꯫ ꯑꯦ, ꯄꯤꯗꯣꯏꯅꯦ꯫ ꯊꯣꯏꯕꯤ, ꯑꯝꯇ ꯈꯨꯝꯃꯣ, ꯍꯥꯎ ꯈꯨꯝꯃꯣ꯫ ꯊꯣꯏꯕꯤ, ꯊꯣꯏꯕꯤꯁꯤꯕꯨ ꯈꯠꯄ꯭ꯔꯣ? ꯈꯠꯇꯤꯌꯦ꯫ ꯆꯥꯔꯣ ꯏꯕꯨꯡꯉꯣ, ꯆꯥꯔꯣ꯫ क्या पता आगे कोई मिल जाए हमको। चलो। ꯑꯩꯈꯣꯏ ꯍꯤꯠ ꯀꯟꯚꯦꯛꯇꯔ ꯑꯃ ꯂꯩꯕ ꯀꯥꯟꯗ ꯇꯦꯕꯜ ꯑꯃ ꯍꯥꯞꯄꯦꯕ꯫ ꯇꯨ ꯁꯤ ꯂꯩ ꯇꯨ꯫ ꯅꯠꯇ꯭ꯔꯕ? ꯑꯗꯨꯅꯦ, ꯀꯅꯥꯅ ꯊꯥꯏꯅꯣ? ꯑꯩ ꯉꯁꯥꯏꯗꯒꯤ ꯅꯉꯣꯟꯗ ꯍꯥꯏꯒꯦ ꯇꯧꯔꯤꯅꯦ꯫ ꯍꯤꯇꯔꯗꯣ ꯀꯅꯥꯅ ꯇꯦꯛꯏꯅꯣꯅ ꯐꯩꯖꯨꯞꯇꯨꯅ ꯇꯦꯛꯍꯜꯂꯤꯔꯕ? ꯁꯤꯗ ꯌꯦꯡꯉꯤꯁꯤꯅ ꯁ꯭ꯄꯤꯔꯤꯇꯦꯗ ꯑꯋꯦ, ꯖꯄꯥꯅꯤꯁ ꯑꯦꯅꯤꯃꯦꯁꯟ ꯃꯨꯚꯤꯁꯅꯦꯕꯀꯣ꯫ ꯑꯗꯨꯅ ꯑꯩ ꯉꯁꯤꯒꯤ ꯕ꯭ꯂꯣꯒꯁꯤꯗꯤ ꯌꯥꯝ ꯁꯤꯝꯄꯜꯁꯨ ꯑꯣꯏꯔꯝꯃꯅꯤꯅ ꯈꯜꯂꯤꯀꯣ꯫ ꯑꯗꯨꯅ ꯑꯩ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. Bye bye, Happy New Year. ꯁꯦ ꯏꯕꯨꯡꯉꯣ꯫ Bye bye, good night, Happy New Year. Bye bye. Bye bye.